ꯇꯣꯝꯕꯤꯁꯦ ꯇꯨꯝꯈ꯭ꯔꯦ꯫ ꯃꯆꯦ ꯂꯧ ꯆꯠꯀꯅꯤ ꯍꯥꯏꯌꯦ ꯃꯥ꯫ ꯃꯇꯨꯝ ꯍꯧꯒꯠꯂꯛꯏꯅꯦ ꯃꯥ꯫ ꯑꯌꯨꯛ ꯉꯟꯇꯥꯗ ꯍꯧꯒꯠꯂꯝꯃꯦ꯫ ꯑꯗꯒꯤ ꯍꯧꯒꯠꯂꯒ ꯃꯥ ꯀꯥꯔꯇꯨꯟ ꯉꯥꯏꯍꯥꯛ ꯌꯦꯡꯉꯦ꯫ ABC ꯇꯧꯅꯤ ꯍꯥꯏꯅ ꯉꯥꯏꯍꯥꯛ ABC ꯇꯧꯊꯣꯛꯑꯦ꯫ ꯑꯗꯨꯗꯒꯤ ꯃꯥ ꯇꯨꯝꯃꯦ꯫ ꯕꯦꯕꯤ꯫ ꯑꯣ ꯕꯦꯕꯤ, ꯅꯪ ꯀꯥꯏ ꯆꯠꯇꯣꯏꯅꯣ? ꯀꯥꯏ ꯆꯠꯇꯣꯏꯕ? ꯆꯠꯇꯣꯏꯕ? ꯆꯤꯆꯦ ꯂꯧ ꯆꯠꯇꯣꯏꯔꯣ? ꯅꯪꯒꯤ ꯕꯦꯒ ꯀꯥꯏ? ꯅꯪꯒꯤ ꯕꯦꯒ ꯀꯥꯏ? ꯅꯪꯒꯤ ꯕꯦꯒꯗꯨꯔꯣ? ꯅꯪ ꯍꯧꯖꯤꯛ ꯃꯃꯥꯒ ꯆꯤꯆꯦꯒ ꯂꯧ ꯆꯠꯇꯣꯏꯔꯣ? ꯅꯪ ꯄꯣꯗ꯭ꯔꯣꯕ ꯅꯪ? ꯇꯨ ꯒꯦꯂꯦꯛꯁꯤꯁꯨ ꯂꯥꯛꯑꯦ, ꯑꯩꯈꯣꯏ ꯍꯨꯏꯁꯨ ꯂꯥꯛꯑꯦ ꯇꯨ꯫ ꯅꯪ ꯆꯠꯂꯕꯣ? ꯑꯣꯟꯊꯣꯔꯛꯀꯦꯁꯦ꯫ ꯕꯦꯕꯤ꯫ ꯀꯥꯏ? ꯎꯗꯦ ꯀꯥꯏ? ꯆꯤꯆꯦꯒꯤ ꯀꯥꯏ? ꯆꯤꯆꯦꯒꯤ ꯀꯥꯏ? ꯀꯥꯏꯅꯣ ꯌꯦꯡꯒꯦ, ꯀꯥꯏꯗ, ꯀꯥꯏꯅꯣ? ꯃꯥ ꯍꯧꯖꯤꯛ ꯆꯠ ꯆꯠꯅ ꯅꯤꯡꯉꯥꯏ ꯇꯧꯕ ꯍꯧꯔꯦ꯫ ꯃꯥ ꯋꯥꯔꯦ ꯍꯥꯏꯅ꯫ ꯑꯗꯣ ꯑꯩ ꯈꯨꯠ ꯄꯥꯏꯔ ꯆꯠꯂꯤꯅꯤ꯫ ꯃꯥ ꯃꯅꯤꯡ ꯍꯟꯅꯁꯨ ꯌꯦꯡꯉꯤ, ꯃꯥ ꯒꯥꯔꯤ ꯂꯥꯛꯄ꯭ꯔꯥ ꯍꯥꯏꯅ ꯏꯆꯥꯅꯨꯄꯤ ꯑꯇꯣꯝꯕꯤꯁꯦ꯫ ꯋꯥꯔꯕ ꯀꯩꯅꯣ ꯈꯪꯗꯦ, ꯃꯥ ꯄꯤ ꯑꯆꯧꯕꯁꯦ ꯎꯞꯀꯦꯅ ꯇꯧꯏ꯫ ꯑꯗꯣ ꯃꯌꯥꯝꯅ ꯍꯥꯏ, ꯃꯁꯥꯗꯒꯤ ꯄꯤꯅ ꯉꯝꯃꯦ, ꯃꯁꯥꯁꯨ ꯎꯞꯄꯗ ꯄꯤꯅ ꯁꯨꯝ ꯆꯥꯎꯔꯦ ꯍꯥꯏ꯫ ꯑꯗꯨ ꯃꯇꯧꯁꯨ ꯃꯥ ꯄꯤ ꯑꯆꯧꯕꯁꯦ ꯄꯨꯔ ꯆꯠꯂꯤꯅꯤ ꯃꯥ ꯇꯞ ꯇꯞꯅ꯫ ꯄꯤꯗꯣ ꯂꯧꯊꯣꯛ ꯂꯣꯏꯔꯦ꯫ ꯑꯗ ꯃꯆꯦ ꯁ꯭ꯀꯨꯜꯁꯤ ꯌꯧꯕꯁꯤꯗ ꯃꯥ ꯕ꯭ꯔꯣ ꯕ꯭ꯔꯣ ꯆꯦꯟꯁꯤꯟꯈ꯭ꯔꯦꯕ, ꯍꯔꯥꯎꯕꯣꯏ ꯀꯩꯕꯣꯏ ꯇꯧꯅ꯫ ꯑꯗꯣ ꯀꯅꯥꯃꯨꯛ ꯂꯩꯔꯝꯗꯦ꯫ ꯑꯗꯣ ꯃꯥ ꯒꯦꯠ ꯃꯄꯥꯟꯁꯦ ꯌꯧꯔꯦ꯫ ꯑꯗ ꯃꯥ ꯃꯅꯨꯡ ꯆꯪꯗꯣꯏꯅꯦ ꯍꯧꯖꯤꯛ ꯃꯆꯦꯁꯦ ꯎꯞꯄ꯫ ꯑꯗ ꯃꯤ ꯂꯥꯛꯄ꯭ꯔꯥ ꯍꯥꯏꯅꯁꯨ ꯌꯦꯡꯉꯤ ꯃꯥ꯫ ꯑꯗꯨ ꯃꯅꯨꯡ ꯆꯪꯉꯦ꯫ ꯑꯗ ꯀꯅꯥꯝ ꯂꯩꯔꯝꯗꯦ꯫ ꯒꯦꯠꯁꯨ ꯍꯥꯡꯗꯕꯅꯤꯅ ꯃꯥ ꯉꯁꯥꯏ ꯂꯩꯕ ꯗꯨꯀꯥꯟꯗꯒꯤ ꯑꯆꯥꯄꯣꯠ ꯑꯃ ꯂꯧꯊꯣꯛꯑ ꯆꯥꯕ ꯍꯧꯔꯤ꯫ ꯃꯆꯦꯁꯦ ꯃꯥ ꯉꯥꯏꯕ ꯌꯥꯗ꯭ꯔꯦ꯫ ꯃꯥ ꯊꯣꯛꯅ ꯑꯗꯨꯝ ꯆꯥꯕ ꯍꯧꯔꯦ ꯂꯧꯊꯣꯛꯅ꯫ ꯑꯗꯣ ꯃꯥ ꯆꯥꯁꯨ ꯆꯥꯔꯤ, ꯃꯥ ꯃꯆꯦꯁꯨ ꯌꯦꯡꯉꯤ꯫ ꯑꯗꯣ ꯀꯔꯤ ꯇꯧꯔꯤꯅꯣ ꯈꯪꯗꯦ, ꯈꯨꯗꯣꯝꯕꯤꯅꯁꯨ ꯀꯣꯠꯂ ꯆꯥꯔꯤ ꯃꯥ꯫ ꯑꯩꯉꯣꯟꯗꯁꯨ ꯌꯦꯡꯉꯤ꯫ ꯆꯣ, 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 ꯆꯠꯂꯣ꯫ ꯃꯆꯦ ꯂꯧꯅ ꯂꯥꯛꯑꯦ꯫ ꯑꯩ ꯆꯤꯆꯦꯒꯤꯅꯦ꯫ ꯑꯣ꯫ ꯑꯣ꯫ ꯈꯥꯏꯌꯨ, ꯈꯥꯏꯌꯨ, ꯆꯤꯆꯦꯗ꯫ ꯆꯦꯟ ꯉꯝꯗꯦ꯫ ꯃꯆꯤꯟ ꯃꯅꯥꯎ ꯑꯅꯤ ꯆꯠꯂꯤ꯫ ꯆꯠꯂꯣ, ꯆꯠꯂꯣ꯫ ꯃꯈꯨꯕꯤꯅꯦ꯫ ꯈꯨꯕꯤꯔꯣ? ꯆꯣ, ꯊꯦꯡꯉꯦ, ꯊꯦꯡꯉꯦ, ꯆꯠꯂꯣ꯫ ꯃꯆꯤꯟ ꯃꯅꯥꯎ ꯑꯅꯤ ꯃꯈꯨꯠ ꯄꯥꯏꯅꯔ ꯆꯠꯂꯤ꯫ ꯃꯅꯥꯎꯅꯨꯄꯤꯒꯤ ꯕꯦꯒꯅ ꯃꯆꯦꯅ ꯄꯣꯔꯦ, ꯃꯆꯦꯒꯤꯅ ꯑꯩꯅ ꯄꯣꯔꯦ꯫ ꯆꯤꯆꯦ ꯈꯤꯇꯪ ꯆꯥꯒꯦ꯫ ꯆꯤꯆꯦ ꯈꯤꯇꯪ ꯆꯥꯒꯦ, ꯆꯤꯆꯦꯗ ꯈꯔ ꯄꯤꯖꯔꯣ꯫ ꯄꯤꯔꯤ ꯃꯥ꯫ ꯕꯦꯕꯤꯗꯣ ꯃꯈꯨꯠꯇ ꯄꯥꯏꯌꯨ, ꯁꯅꯥ꯫ ꯉꯥꯏꯈꯣ꯫ ꯀꯩꯅꯣ? ꯈꯨꯠꯇ ꯄꯤꯌꯨ꯫ ꯗ꯭ꯔꯣꯌꯤꯡ ꯇꯧꯔꯛꯄ꯭ꯔꯣ ꯅꯪ? ꯊꯝꯃꯣ, ꯇ꯭ꯌꯨꯁꯟ ꯆꯠꯄꯩ ꯕꯦꯕꯤ ꯎꯔꯗꯤ ꯌꯥꯔꯣꯏ꯫ ꯗ꯭ꯔꯣꯌꯤꯡ ꯑꯁꯤ ꯀꯩꯗꯧꯔꯤꯕ? ꯗ꯭ꯔꯣꯌꯤꯡ ꯀꯩꯗꯧꯔꯤꯕ ꯌꯦꯡꯒꯦ ꯃꯃꯥꯗ꯫ ꯃꯃꯥ ꯌꯦꯡꯒꯦ꯫ ꯃꯥꯏ ꯗ꯭ꯔꯣꯌꯤꯡ ꯈꯨꯇꯧꯁꯤꯗꯤ꯫ ꯊꯥꯗꯣꯛꯈ꯭ꯔꯦ꯫ ꯕꯣꯜꯒ ꯑꯥꯏꯁ ꯀ꯭ꯔꯤꯝꯒ ꯏꯁꯇ꯭ꯔꯣꯕꯦꯔꯤꯒ꯫ ꯑꯣꯏꯃꯥ, ꯍꯩꯕ꯭ꯔꯥ? ꯁꯤ ꯃꯥꯅꯅꯦ, ꯕꯣꯜꯅꯦ ꯌꯦꯛꯏꯅꯦ꯫ ꯀꯩ ꯕꯣꯜ ꯃꯥꯟꯒꯦ ꯌꯦꯡꯉꯣ꯫ ꯑꯥꯏꯁ ꯀ꯭ꯔꯤꯝ ꯃꯥꯟꯗꯕ ꯌꯦꯡꯉꯣ꯫ ꯑꯗꯨꯗꯩ ꯃꯥꯅ, ꯑꯩꯅꯅꯦ, ꯀꯩꯅꯣꯝꯗ ꯌꯨꯇꯨꯕꯇ ꯌꯦꯡꯍꯜꯂꯒ ꯁꯤꯒꯤ ꯁꯨꯃꯥꯏꯅ ꯇꯧꯅ ꯌꯦꯛꯍꯟꯕꯅꯦꯕ꯫ ꯔꯛꯁꯥ ꯕꯟꯙꯟꯒꯤꯅꯦ ꯃꯣꯏꯒꯤ ꯁ꯭ꯀꯨꯜꯗ꯫ ꯃꯥꯅ ꯉꯔꯥꯡ ꯁꯤꯁꯦ ꯌꯦꯛꯈꯤꯕ꯫ ꯏꯪꯉꯦ, ꯃꯃꯥ ꯌꯦꯡꯒꯦꯁꯦ꯫ ꯑꯗꯨ ꯑꯩꯈꯣꯏ ꯃꯥꯏ ꯀꯥꯏꯠꯁꯦ ꯐꯖꯗ꯭ꯔꯥ? ꯑꯁꯤ ꯅꯪ ꯌꯦꯛꯏꯔꯣ? ꯗ꯭ꯔꯣꯌꯤꯡ ꯇꯧꯗꯣꯏꯔꯣ? ꯁꯤ ꯍꯣꯔꯦꯟ ꯀꯂꯔ ꯇꯧꯗꯣꯏꯔꯣ? ꯑꯝꯇ ꯍꯥꯡꯉꯁꯨ꯫ ꯁꯤꯁꯦ ꯉꯁꯤ ꯇꯧꯔꯛꯑꯣ꯫ ꯁꯦ, ꯉꯁꯤ ꯅꯪ ꯑꯦꯅꯨꯋꯦꯜ ꯂꯥꯛꯇ꯭ꯔꯕꯣ? ꯏꯆꯥꯅꯨꯄꯤ ꯂꯧꯔꯨꯔꯦ, ꯍꯜꯂꯛꯑꯦ꯫ ꯃꯣꯏ ꯁ꯭ꯀꯨꯜꯗꯩ ꯀꯩꯀꯩ ꯄꯤꯔꯛꯄꯗꯣ ꯍꯣꯝꯋꯥꯔꯛꯇꯣ ꯌꯦꯡꯉꯦ, ꯃꯥꯅꯁꯨ ꯌꯦꯡꯍꯜꯂꯦ꯫ ꯑꯗꯣ ꯍꯧꯖꯤꯛ ꯃꯣꯏꯁꯦ ꯆꯥꯛ ꯈꯔ ꯄꯤꯖꯔꯒ ꯑꯗꯩ ꯇꯨꯝꯍꯟꯗꯣꯏꯅꯤ꯫ ꯇꯨꯝꯍꯜꯂꯝꯃꯒ ꯑꯗꯩ ꯍꯧꯒꯠꯂꯝꯃ ꯇ꯭ꯌꯨꯁꯟ ꯆꯠꯇꯣꯏꯅꯦꯕꯀꯣ꯫ ꯑꯗꯨꯗꯩ ꯃꯣꯏꯁꯦ ꯍꯧꯒꯠꯂꯦ꯫ ꯇꯨꯝ ꯍꯧꯒꯠꯄ ꯂꯣꯏꯔꯒ ꯇ꯭ꯌꯨꯁꯟꯁꯦ ꯆꯠꯄꯒꯤꯅꯦꯕꯀꯣ, ꯍꯧꯗꯣꯛꯑꯦ꯫ ꯑꯗꯣ ꯃꯣꯏ ꯆꯠꯅꯤꯡꯗꯕꯩ ꯑꯗꯨꯃꯥꯏꯅ ꯇꯧꯔꯦ꯫ ꯇ꯭ꯌꯨꯁꯟꯁꯦ ꯂꯦꯞꯄꯦ꯫ ꯃꯥ ꯍꯥꯏꯔꯦ, "ꯑꯩ ꯆꯠꯅꯤꯡꯗ꯭ꯔꯦꯅ" ꯍꯥꯏꯔꯦ꯫ "ꯀꯩꯒꯤꯅꯣꯅꯦꯅ" ꯍꯥꯏꯔꯦ꯫ ꯃꯥ ꯑꯆꯥꯄꯣꯠ ꯂꯩꯒꯦ, ꯕꯦꯕꯤ ꯗꯨꯀꯥꯟ ꯆꯠꯈ꯭ꯔꯦꯅ ꯑꯗꯨꯃꯥꯏꯅ ꯍꯥꯏꯔꯦ꯫ ꯑꯩꯅ, "ꯃꯃꯥ ꯄꯩꯁꯥ ꯆꯪꯉꯛꯇꯦꯅꯦꯅ" ꯈꯇꯥꯗꯩ ꯂꯧꯁꯦ꯫ ꯑꯩꯈꯣꯏꯗꯤ ꯈꯇꯥꯗꯩ ꯍꯦꯛ ꯍꯦꯛ ꯂꯧꯔꯦꯕꯀꯣ꯫ ꯊꯥ ꯑꯃꯗꯤ ꯊꯥ ꯑꯃ ꯄꯤ꯫ ꯑꯗꯨꯝ ꯃꯍꯥꯛꯇꯤ ꯈꯪꯕꯅꯤ ꯑꯗꯨꯃꯥꯏꯅ ꯍꯥꯏ꯫ ꯃꯅꯥꯎꯅꯨꯄꯤꯁꯦ ꯄꯩꯁꯥ ꯌꯥꯎꯗꯕꯅꯤꯅ ꯍꯜꯂꯛꯑꯦ꯫ ꯑꯗ ꯑꯃꯨꯛꯀ ꯑꯃꯨꯛ ꯄꯨꯟꯅ ꯆꯠꯃꯤꯟꯅꯔꯦ ꯗꯨꯀꯥꯟꯗ꯫ ꯑꯗꯨꯗꯩ ꯑꯆꯥꯄꯣꯠꯁꯦ ꯂꯩꯅ ꯊꯣꯛꯂꯛꯑꯦ꯫ ꯃꯥ ꯌꯥꯝ ꯍꯔꯥꯎꯔ ꯃꯥꯜꯂꯦ꯫ ꯑꯗ ꯃꯥꯗꯤ ꯑꯆꯥꯄꯣꯠꯁꯦ ꯂꯩꯔꯛꯇꯦ꯫ ꯃꯅꯥꯎꯅꯨꯄꯤꯗꯤ ꯑꯆꯥꯄꯣꯠ ꯂꯧꯔꯛꯑꯦ꯫ ꯑꯗꯩ ꯃꯥꯒꯤꯁꯤꯅ ꯀꯔꯤꯅꯣꯅꯦ ꯍꯥꯏꯕꯗ, ꯀꯂꯝꯒꯤ ꯃꯃꯥꯏ ꯍꯥꯏꯗꯨꯅꯤ ꯂꯧꯔꯤꯗꯣ꯫ ꯃꯥ ꯍꯥꯏꯔꯦ, "ꯑꯩ ꯀꯂꯝꯒꯤ ꯃꯃꯥꯏꯁꯦ ꯕꯦꯒꯇ ꯍꯥꯞꯆꯤꯟꯒꯦ, ꯃꯤꯅ ꯎꯔꯗꯤ ꯃꯤꯅ ꯂꯧꯈꯤꯅꯤ" ꯍꯥꯏꯔꯦ꯫ ꯑꯩꯅ ꯄꯥꯏꯔꯤꯕ ꯕꯦꯒꯁꯦ ꯃꯥꯅ, "ꯃꯃꯥ ꯄꯤꯔꯛꯑꯣ" ꯍꯥꯏꯅ ꯃꯥꯏ ꯃꯃꯥꯏꯁꯦ ꯍꯥꯞꯆꯤꯟꯅꯕ ꯀꯟꯅ ꯇꯧꯔꯤꯅꯦꯕ꯫ ꯃꯥꯅ ꯍꯥꯏꯔꯤꯅꯦ, ꯏꯆꯥꯅꯨꯄꯤꯁꯤꯅ, "ꯑꯩꯗꯤ ꯂꯩꯖꯔꯦ, ꯄꯄꯥꯅ ꯂꯩꯕꯤꯌꯦ" ꯀꯥꯏꯅ ꯑꯩꯉꯣꯟꯗ ꯍꯥꯏꯕꯗꯨ, ꯑꯩꯅ ꯂꯩꯕꯗꯨ ꯌꯥꯗꯦ, ꯃꯄꯥꯗ ꯍꯥꯏꯔꯗꯤ ꯐꯪꯉꯦ, ꯃꯥ ꯍꯥꯏꯔꯤꯅꯦꯕ꯫ ꯑꯗꯩ ꯃꯥ ꯍꯥꯏꯅꯦ, "ꯑꯩꯅ ꯍꯥꯞꯆꯤꯟꯗꯣꯏꯅꯤ ꯈꯪꯉꯕ, ꯃꯤꯅ ꯎꯔꯗꯤ ꯂꯧꯈꯤꯅꯤꯒꯁꯨ" ꯍꯥꯏꯔꯤꯌꯦ꯫ ꯑꯗ ꯃꯥ ꯆꯦꯟꯁꯦ ꯑꯩꯅ ꯆꯤꯡꯕꯤꯒꯦ, ꯑꯆꯥꯄꯣꯠ ꯅꯠꯇꯦ, ꯃꯥ ꯆꯤꯡꯗꯣꯏꯅꯦ ꯍꯥꯏ꯫ ꯑꯩꯅ, "ꯐꯔꯦ, ꯐꯔꯦ, ꯑꯗꯨꯗꯤ ꯅꯪ ꯆꯤꯡꯉꯣ, ꯑꯗꯨ ꯃꯃꯥ ꯕꯦꯒꯁꯦ ꯂꯧꯕꯤꯔꯒꯦ" ꯍꯥꯏꯕ ꯌꯥꯗꯦ ꯃꯥ꯫ ꯃꯥꯅ, "ꯃꯃꯥ ꯅꯪ ꯄꯨꯔꯅꯨ", ꯃꯥ ꯄꯨꯗ꯭ꯔꯣꯕꯅꯦ꯫ ꯃꯥ ꯌꯥꯝ ꯍꯔꯥꯎꯈ꯭ꯔꯦ꯫ ꯃꯥ ꯃꯄꯥꯅ, ꯃꯥꯅ ꯍꯥꯏꯕ ꯈꯨꯗꯤꯡꯒꯤ ꯌꯥꯏ ꯍꯥꯏꯅ ꯃꯥ, "ꯃꯃꯥꯗꯤ ꯌꯥꯗꯦ, ꯄꯄꯥꯗꯤ ꯌꯥꯏ" ꯀꯥꯏꯅ ꯃꯥ ꯍꯥꯏꯔ ꯍꯥꯏꯔ ꯆꯠꯂꯤꯌꯦ꯫ ꯑꯗꯩꯗꯤ ꯆꯠꯁꯨ ꯆꯠꯃꯤꯟꯅꯔꯤ ꯃꯥꯗꯤ꯫ ꯕꯦꯒꯁꯤꯅ ꯀꯅꯥꯅ ꯂꯩꯕꯤꯔꯤꯅꯣ ꯍꯥꯏ ꯍꯪꯉꯦ꯫ ꯃꯤꯅ ꯃꯥ ꯍꯥꯏꯔꯝꯃꯦ, ꯗꯣꯁꯥꯅ ꯂꯩꯔꯤꯅꯦ ꯍꯥꯏꯅ꯫ ꯇ꯭ꯌꯨꯁꯟꯒꯤ ꯒꯦꯠ ꯍꯥꯡꯅ ꯆꯪꯕ ꯍꯧꯔꯦ꯫ ꯑꯗ ꯃꯅꯥꯎꯅꯨꯄꯤꯁꯤꯅ ꯃꯃꯥꯡ ꯊꯥꯏ, "ꯃꯃꯥ, ꯇ꯭ꯌꯨꯁꯟ ꯑꯩꯅ ꯇꯝꯃꯤ ꯆꯠꯄꯅ ꯕꯦꯕꯤ ꯃꯃꯥꯡ ꯊꯥꯏꯅꯦ, ꯕꯦꯕꯤꯁꯦ ꯀꯧꯅꯤ ꯀꯧꯅꯤ, ꯆꯠꯆꯁꯅꯨꯅꯦ ꯅꯅꯥꯎꯅꯤꯅꯦ" ꯍꯥꯏ꯫ ꯃꯥ ꯌꯥꯅꯤꯡꯗꯦ꯫ ꯃꯥ ꯃꯆꯤꯟꯁꯦ ꯉꯥꯡ ꯉꯥꯡꯉ ꯆꯠꯂꯤ꯫ ꯑꯗ ꯃꯅꯥꯎꯅꯨꯄꯤꯅ ꯍꯥꯜꯂꯦ ꯍꯥꯏꯔꯁꯨ ꯃꯥ ꯁꯥꯎꯔꯤꯑꯕ, ꯈꯪꯉꯕ?